ꯀꯣꯀ꯭ꯔꯣꯆ ꯖꯅꯇꯥ ꯄꯥꯔꯇꯤꯒꯤ social media account national security threat ꯑꯣꯏꯔꯦ ꯍꯥꯏꯗꯨꯅ IT ꯃꯤꯅꯤꯁꯇ꯭ꯔꯤꯅ ꯊꯤꯡꯖꯤꯟꯍꯟꯕ ꯑꯣꯏꯔꯝꯂꯤ꯫ ꯚꯥꯏꯔꯦꯜ ꯑꯣꯏꯔꯛꯈꯤꯕ ꯑꯃꯁꯨꯡ ꯅꯍꯥ ꯂꯥꯈ ꯀꯌꯥꯅ ꯁꯧꯒꯠꯂꯛꯈ꯭ꯔꯕ ꯄꯣꯂꯤꯇꯤꯀꯦꯜ ꯒꯤꯃꯤꯛ ꯀꯣꯀ꯭ꯔꯣꯆ ꯖꯅꯇꯥ ꯄꯥꯔꯇꯤ, CJPꯒꯤ ꯁꯣꯁꯤꯌꯦꯜ ꯃꯤꯗꯤꯌꯥ ꯑꯦꯀꯥꯎꯟꯠ ꯊꯤꯡꯖꯤꯟꯈꯤꯕꯗꯨ ꯏꯟꯗꯤꯌꯥ ꯂꯩꯉꯥꯛꯀꯤ ꯃꯈꯥꯗ ꯂꯩꯕ ꯏꯟꯇꯦꯂꯤꯖꯦꯟꯁ ꯕ꯭ꯌꯨꯔꯣꯅ ꯄꯥꯔꯇꯤ ꯑꯁꯤ ꯏꯟꯗꯤꯌꯥꯒꯤ ꯅꯦꯁꯅꯦꯜ ꯁꯦꯀ꯭ꯌꯨꯔꯤꯇꯤꯗ ꯊ꯭ꯔꯦꯠ ꯑꯣꯏꯔꯦ ꯍꯥꯏꯅ ꯏꯂꯦꯛꯇ꯭ꯔꯣꯅꯤꯛꯁ ꯑꯃꯁꯨꯡ ꯏꯟꯐꯣꯔꯃꯦꯁꯟ ꯇꯦꯛꯅꯣꯂꯣꯖꯤ ꯃꯤꯅꯤꯁꯇ꯭ꯔꯤꯗ ꯆꯦꯛꯁꯤꯟꯋꯥ ꯊꯝꯂꯛꯄꯗꯒꯤ ꯃꯤꯅꯤꯁꯇ꯭ꯔꯤ ꯑꯁꯤꯒꯤ ꯌꯥꯊꯪ ꯃꯇꯨꯡ ꯏꯟꯅ ꯁꯣꯁꯤꯌꯦꯜ ꯃꯤꯗꯤꯌꯥ ꯄ꯭ꯂꯦꯠꯐꯣꯔꯝ Xꯅ ꯕ꯭ꯂꯣꯛ ꯇꯧꯕ ꯑꯣꯏꯔꯝꯂꯦ ꯍꯥꯏꯔꯤ꯫ CJPꯒꯤ ꯁꯣꯁꯤꯌꯦꯜ ꯃꯤꯗꯤꯌꯥ ꯑꯦꯀꯥꯎꯟꯠꯇ ꯊꯥꯒꯠꯂꯛꯄ ꯀꯟꯇꯦꯟꯠꯁꯤꯡ ꯑꯁꯤ ꯏꯟꯐ꯭ꯂꯦꯃꯦꯇꯔꯤ ꯑꯣꯏ ꯑꯃꯁꯨꯡ ꯏꯟꯗꯤꯌꯥꯒꯤ ꯁꯣꯚꯔꯦꯟꯇꯤ ꯑꯃꯗꯤ ꯏꯟꯇꯤꯒ꯭ꯔꯤꯇꯤꯗ ꯁꯣꯛꯍꯜꯂꯛꯄ ꯌꯥꯏ ꯍꯥꯏꯅ ꯆꯤꯡꯅꯕꯗꯒꯤ IBꯅ ꯃꯤꯅꯤꯁꯇ꯭ꯔꯤꯗ ꯆꯦꯛꯁꯤꯟꯋꯥ ꯊꯝꯂꯛꯈꯤꯕꯅꯤ ꯍꯥꯏꯔꯤ꯫ ꯆꯩꯔꯛ ꯑꯁꯤꯗ CJP ꯍꯧꯗꯣꯛꯈꯤꯕ ꯑꯚꯤꯖꯤꯠ ꯗꯤꯞꯀꯦꯒꯤ ꯃꯄꯥ ꯃꯃꯥꯅ ꯄꯥꯔꯇꯤ ꯑꯁꯤ ꯈꯪꯆꯥꯎ ꯆꯥꯎꯈꯠꯂꯛꯄ ꯑꯃꯁꯨꯡ ꯃꯁꯤꯒ ꯃꯔꯤ ꯂꯩꯅꯕ ꯋꯥꯊꯣꯛ ꯍꯦꯟꯅ ꯄꯥꯛꯊꯣꯛ ꯆꯥꯎꯊꯣꯔꯛꯄꯅ ꯃꯆꯥꯅꯨꯄꯥꯗ ꯐꯠꯇ ꯅꯨꯡꯗ ꯊꯣꯛꯂꯒꯗ꯭ꯔꯥ ꯍꯥꯏꯕꯒꯤ ꯅꯨꯡꯅꯥꯡꯕ ꯄꯣꯛꯇꯨꯅ ꯄꯣꯂꯤꯇꯤꯛꯁꯇꯒꯤ ꯈꯣꯡ ꯊꯥꯡꯗꯣꯛꯎ ꯍꯥꯏꯅ ꯑꯚꯤꯖꯤꯠ ꯗꯤꯞꯀꯦꯗ ꯐꯣꯡꯗꯣꯔꯛꯈ꯭ꯔꯦ꯫ ꯅꯥꯀꯜ ꯑꯃꯔꯣꯝꯗ CJP ꯑꯁꯤ ꯄꯥꯀꯤꯁꯇꯥꯟ ꯖꯅꯇꯥ ꯄꯥꯔꯇꯤ ꯀꯧꯒꯗꯕꯅꯤ, ꯄꯥꯔꯇꯤ ꯑꯁꯤꯒꯤ ꯊꯕꯛ ꯊꯧꯔꯝ ꯀꯌꯥꯗ ꯄꯥꯀꯤꯁꯇꯥꯟꯒꯤ ISI ꯈꯨꯠ ꯌꯥꯎꯏ, ꯄꯥꯔꯇꯤ ꯑꯁꯤꯕꯨ ꯁꯧꯒꯠꯂꯤꯕ ꯃꯤꯑꯣꯏ ꯆꯥꯗ 50ꯔꯣꯝꯗꯤ ꯄꯥꯀꯤꯁꯇꯥꯟꯒꯤ ꯃꯤꯑꯣꯏꯁꯤꯡꯅꯤ ꯍꯥꯏꯕꯁꯤ ꯃꯌꯦꯛ ꯁꯦꯡꯂꯕꯅꯤ꯫ ꯄꯥꯀꯤꯁꯇꯥꯟ ꯈꯛꯇ ꯅꯠꯇꯅ ꯄꯥꯔꯇꯤ ꯑꯁꯤꯕꯨ ꯁꯧꯒꯠꯇꯨꯅ ꯆꯔꯥꯡꯅꯕ ꯊꯣꯛꯍꯟꯅꯕ ꯍꯣꯠꯅꯕꯗ US, ꯕꯪꯒ꯭ꯂꯥꯗꯦꯁꯅꯆꯤꯡꯕ ꯂꯩꯕꯥꯛꯁꯤꯡꯒꯤ ꯃꯤꯑꯣꯏꯁꯤꯡꯁꯨ ꯌꯥꯎꯏ ꯍꯥꯏꯅ BJP ꯌꯨꯕ ꯃꯣꯔꯆꯥ ꯖꯦꯅꯔꯦꯜ ꯁꯦꯀ꯭ꯔꯦꯇꯔꯤ ꯇꯥꯖꯤꯟꯗꯔ ꯕꯒꯥꯅ ꯐꯣꯡꯗꯣꯛꯈ꯭ꯔꯦ꯫ BJPꯒꯤ ꯂꯨꯆꯤꯡꯕ ꯑꯁꯤꯒꯤ ꯋꯥꯐꯝ ꯑꯁꯤꯕꯨ CJP ꯁꯧꯒꯠꯄ ꯅꯍꯥ ꯀꯌꯥꯅ ꯌꯥꯅꯤꯡꯗꯕ ꯐꯣꯡꯗꯣꯛꯈꯤꯕꯒ ꯂꯣꯏꯅꯅ ꯂꯩꯕꯥꯛ ꯑꯁꯤꯒꯤ ꯃꯔꯨꯑꯣꯏꯕ ꯏꯁꯨ ꯑꯃ ꯄꯨꯈꯠꯇꯨꯅ ꯅꯩꯅꯔꯛꯄ ꯅꯠꯇ꯭ꯔꯒ ꯋꯥꯊꯣꯛ ꯑꯃ ꯊꯣꯔꯛꯄ ꯃꯇꯝꯗ ꯄꯥꯀꯤꯁꯇꯥꯟꯗ ꯇꯥꯏꯅꯕ ꯍꯥꯏꯕ ꯄꯔꯥ ꯑꯁꯤ ꯅꯠꯇꯕ BJPꯗꯤ ꯑꯇꯣꯞꯄ ꯄꯔꯥ ꯐꯥꯗꯦ ꯍꯥꯏꯅ ꯐꯣꯡꯗꯣꯛꯅꯔꯛꯈꯤ꯫